ꯍꯜꯂꯣ꯫ ꯖꯒꯠꯀꯤ ꯃꯕꯨꯡꯉꯣ ꯁ꯭ꯔꯤ ꯍꯔꯤ ꯃꯥꯒꯤ ꯆꯣꯔꯣꯟꯗ ꯆꯪꯖꯕꯒ ꯂꯣꯏꯅꯅ ꯆꯥꯟꯗꯦ ꯁꯔꯃ ꯃꯦꯃꯣꯔꯤꯌꯦꯜ ꯁꯪꯒꯤꯠ ꯕꯤꯗ꯭ꯌꯥꯂꯣꯏꯒꯤ ꯄ꯭ꯔꯁꯤꯗꯦꯟ M ꯃꯪꯒꯣꯜ ꯁꯤꯡ, ꯁꯪꯒꯤꯠꯀꯤ ꯁꯪꯂꯦꯞ ꯑꯣꯖꯥꯁꯤꯡ ꯑꯁꯤꯕꯨ ꯑꯁꯤꯒꯤ ꯃꯐꯝꯗ ꯁ꯭ꯔꯙꯥꯟꯖꯂꯤ ꯄꯤꯕꯤꯅꯕꯒꯤꯗꯃꯛꯇ ꯅꯤꯡꯁꯤꯡꯖꯔꯤ꯫ ꯃꯃꯥ ꯁꯥꯕꯤꯁꯤꯡꯗ ꯆꯪꯁꯤꯟ ꯂꯦꯡꯁꯤꯟꯕꯤꯌꯨ꯫ ꯍꯜꯂꯣ꯫ ꯍꯜꯂꯣ꯫ ꯑꯍꯥꯟꯕꯗ ꯑꯩꯈꯣꯏꯅ ꯈꯜꯂꯤꯁꯤ ꯔꯥꯒ ꯃꯁꯤꯡ ꯇꯥꯔꯤ꯫ ꯔꯥꯒ 24ꯒꯤ ꯃꯅꯨꯡꯗ ꯈ꯭ꯋꯥꯏꯗꯒꯤ ꯆꯥꯎꯕ ꯔꯥꯒ ꯄꯨꯔꯤ ꯔꯥꯒꯅꯤ꯫ ꯄꯨꯔꯤ ꯔꯥꯒꯅ ꯕꯣꯔꯣꯟ ꯆꯪꯉꯤ, ꯄꯨꯔꯤ ꯔꯥꯒꯅ ꯈꯨꯂꯨ ꯄꯨꯔꯤ꯫ ꯑꯗꯨꯅ ꯃꯌꯥꯝꯁꯤ, ꯑꯉꯥꯡꯁꯤꯡ ꯄꯨꯝꯅꯃꯛ ꯏꯁꯩꯗ, ꯁꯪꯒꯤꯠꯇ ꯌꯥꯎꯒꯗꯕꯁꯤꯡꯅ ꯑꯩꯅ ꯔꯥꯒꯁꯦ ꯍꯥꯏꯔꯛꯄ ꯃꯇꯝꯗ ꯅꯣꯏꯁꯨ ꯑꯃꯃꯝꯇꯪ ꯐꯖꯅ ꯍꯥꯏꯌꯨ꯫ ꯉꯝꯍꯧꯗ꯭ꯔꯦ, ꯉꯝꯍꯧꯗ꯭ꯔꯁꯨ ꯑꯩꯒꯤ ꯁꯨꯔꯗꯨꯒꯤ ꯃꯇꯨꯡ ꯏꯟꯅ ꯆꯠꯂꯒ ꯍꯥꯏꯕ ꯉꯝꯅꯅꯕ꯫ ꯑꯣꯝ ꯑꯒ꯭ꯌꯥꯅꯇꯤꯃꯤꯔꯥꯟꯙꯁ꯭ꯌ ꯒ꯭ꯌꯥꯅꯥꯟꯖꯅꯁꯂꯥꯀꯌꯥ ꯆꯛꯈꯨꯔꯨꯟꯃꯤꯂꯤꯇꯪ ꯇꯁꯃꯩ ꯒꯨꯔꯨꯗꯦꯕꯥꯌ ꯅꯃꯣ꯫ ꯒ꯭ꯌꯥꯟꯒꯤ ꯃꯄꯨ ꯑꯣꯏꯔꯤꯕ ꯁ꯭ꯔꯤ ꯒꯨꯔꯨꯗꯦꯕꯒꯤ ꯃꯐꯝꯗ ꯄꯣꯔꯕ ꯅꯆꯥꯁꯤꯡꯅ ꯅꯪꯅ ꯈꯨꯔꯨꯝꯖꯔꯤ꯫ ꯒ꯭ꯌꯥꯟꯒꯤ ꯃꯩꯔꯥ ꯄꯤꯕꯤꯌꯨ, ꯂꯧꯁꯤꯡꯒꯤ ꯃꯩꯔꯥ ꯄꯤꯕꯤꯌꯨ, ꯒ꯭ꯔꯍꯁꯤꯡꯗꯒꯤ ꯅꯥꯝꯁꯛ ꯐꯖꯕ ꯉꯝꯕꯤꯕ ꯄꯤꯅꯕꯤꯌꯨ ꯍꯥꯏꯗꯨꯅ ꯒꯨꯔꯨꯒꯤ ꯃꯐꯝꯗ ꯄꯣꯔꯕ ꯅꯆꯥꯁꯤꯡꯅ ꯅꯪꯅ ꯈꯨꯔꯨꯝꯖꯔꯤ꯫ ꯁ꯭ꯔꯤ ꯒꯨꯔꯨꯗꯦꯕꯥꯌ ꯅꯃꯣ꯫ ꯁ꯭ꯔꯤ ꯒꯨꯔꯨꯗꯦꯕꯥꯌ ꯅꯃꯣ꯫ ꯇꯥꯔꯤꯇ, ꯇꯥꯔꯤꯇ, ꯅꯥꯊ, ꯅꯥ, ꯒꯤꯔꯤ, ꯇꯥꯔꯤꯇ, ꯅꯥꯊ, ꯅꯥ, ꯕꯁꯟꯇ ꯔꯥꯒꯒꯤ ꯔꯥꯒꯅꯤ ꯄꯨꯔꯤ ꯔꯥꯒ ꯀꯧꯏ꯫ ꯑꯩꯈꯣꯏꯅ ꯉꯁꯤ ꯒꯨꯔꯨ ꯒꯨꯔꯣꯟ ꯇꯧꯕꯗ ꯇꯝꯖꯔꯤꯕ ꯔꯥꯒꯁꯤ ꯇꯨꯔꯤ ꯔꯥꯒ ꯀꯧꯏ꯫ ꯀꯩ ꯔꯥꯒ ꯀꯧꯏ? ꯇꯨꯔꯤ ꯔꯥꯒ꯫ ꯀꯔꯤ ꯔꯥꯒꯅꯤꯅꯣ? ꯕꯁꯟꯇ ꯔꯥꯒꯒꯤ ꯔꯥꯒꯤꯅꯤ ꯇꯨꯔꯤ꯫ ꯀꯣ? ꯇꯨꯔꯤꯁꯦ ꯀꯩꯅꯣ ꯍꯥꯏ ꯇꯥꯔꯗꯤ ꯑꯩꯈꯣꯏꯅ ꯕꯁꯟꯇ ꯔꯥꯒꯒꯤ ꯔꯥꯒꯤꯅꯤ ꯇꯨꯔꯤ꯫ ꯇꯨꯔꯤꯒ ꯁꯨꯔ ꯄꯨꯜꯂꯕꯤ꯫ ꯁ꯭ꯔꯤ ꯒꯨꯔꯨꯗꯦꯕꯥꯌ ꯅꯃꯣ, ꯃꯪꯒꯣꯜ ꯄꯤꯅꯕꯤꯌꯨ꯫ ꯁ꯭ꯔꯤ ꯒꯣꯆꯟꯗ꯭ꯔꯥꯌ ꯅꯃꯣ꯫ ꯍꯔꯦ ꯀ꯭ꯔꯤꯁꯅ, ꯍꯔꯦ ꯀ꯭ꯔꯤꯁꯅ꯫ ꯁꯥꯇ꯭ꯔꯁꯤꯡ ꯑꯃꯁꯨꯡ ꯑꯩꯈꯣꯏꯒꯤ ꯒꯨꯔꯨ ꯄꯨꯟꯅ ꯊꯥꯒꯠꯆꯔꯤ꯫ ꯃꯊꯪꯁꯤꯗꯤ ꯉꯁꯤꯒꯤ ꯆꯤꯡꯂꯦꯝꯂꯕ, ꯃꯃꯜ ꯂꯩꯔꯕ ꯆꯥꯟꯗꯦꯜ ꯁꯔꯃ ꯃꯅꯤꯄꯨꯔꯤ ꯁꯪꯒꯤꯠ ꯕꯤꯗ꯭ꯌꯥꯂꯌ ꯍꯥꯡꯗꯣꯛꯄꯒꯤ ꯊꯧꯔꯝꯒꯤ ꯃꯤꯐꯝ ꯃꯄꯨ, ꯃꯤꯐꯝ ꯐꯝꯂꯥꯡꯗ ꯂꯦꯡꯁꯤꯟꯕꯤꯔꯤꯕ, ꯏꯀꯥꯏ ꯈꯨꯝꯅꯖꯔꯤꯕ ꯁꯤꯒꯤ ꯑꯩ ꯍꯥꯏꯔꯤꯕ ꯕꯤꯗ꯭ꯌꯥꯂꯌꯁꯤꯒꯤ ꯃꯔꯝꯗ, ꯁꯪꯀꯤꯔꯇꯣꯟꯒꯤ ꯃꯔꯝꯗꯁꯨ ꯑꯩ ꯅꯩꯅꯖꯔꯔꯣꯏ꯫ ꯃꯔꯝ ꯑꯩ ꯌꯥꯝꯅ ꯆꯌꯦꯠꯅꯕ ꯃꯌꯥꯝ ꯑꯃ ꯂꯩ꯫ ꯈꯣꯡꯍꯥꯝꯐꯝꯅꯤ ꯈꯪꯗꯦ, ꯑꯔꯥꯟꯐꯝꯅꯤ ꯈꯪꯗꯦ, ꯁꯪꯀꯤꯔꯇꯣꯟ ꯃꯔꯝꯗ ꯅꯩꯅꯒꯗꯕ ꯃꯌꯥꯝ ꯑꯃ ꯂꯩ꯫ ꯑꯗꯨꯕꯨ ꯑꯣꯖꯥ ꯀꯌꯥꯅꯗꯤ ꯇꯥꯛꯄꯤꯈ꯭ꯔꯦ꯫ ꯃꯁꯤꯗ ꯁꯪꯀꯤꯔꯇꯣꯟꯗ ꯌꯥꯎꯔꯤꯕ ꯀꯤꯔꯇꯣꯅꯤꯌꯥꯁꯤꯡꯅ ꯂꯦꯞꯄꯤꯕ ꯐꯤꯔꯦꯞ ꯑꯁꯤꯁꯨ, ꯑꯗꯨꯒ ꯑꯅꯤꯁꯨꯕꯗ ꯀꯣꯔꯇꯥꯟ ꯑꯃ ꯌꯩꯕ ꯇꯥꯔꯦ꯫ ꯀꯣꯔꯇꯥꯟꯁꯤ ꯀꯔꯤꯅꯣ ꯍꯥꯏꯕ ꯃꯁꯛ ꯈꯪ ꯇꯥꯔꯦ꯫ ꯀꯣꯔꯇꯥꯟꯒꯤ ꯍꯥꯏꯗꯤ ꯃꯥꯒꯤ ꯐꯤꯇꯥ ꯑꯁꯤ ꯀꯩꯅꯣ, ꯂꯪ ꯑꯁꯦ, ꯀꯣꯏ ꯑꯁꯤ ꯀꯩꯅꯣ, ꯁꯤ ꯐꯤꯖꯦ ꯑꯁꯤ ꯂꯣꯏ ꯈꯪꯕꯅꯦ꯫ ꯑꯁꯤ ꯄꯨꯝꯅꯃꯛꯁꯤ ꯇꯝꯕꯤꯔꯤꯕ ꯑꯣꯖꯥꯁꯤꯡꯅ ꯑꯩꯒꯤ ꯇꯝꯕꯤꯔꯤꯕ ꯁꯥꯇ꯭ꯔꯁꯤꯡꯗꯨꯗ ꯃꯃꯨꯠ ꯇꯥꯅ ꯇꯥꯛꯄꯤꯒꯅꯤ ꯍꯥꯏꯅ ꯑꯥꯁꯥ ꯇꯧꯖꯩ꯫ ꯀꯔꯤꯅ ꯑꯗꯨ ꯈꯪꯗ ꯇꯥꯔꯕꯗꯤ ꯁꯪꯀꯤꯔꯇꯣꯟꯒꯤ ꯑꯔꯊꯁꯦ ꯀꯔꯤꯅꯣ ꯈꯪꯕ꯫ ꯆꯤꯇꯔꯟꯖꯟ ꯁꯔꯃꯅ ꯏꯕꯤꯔꯤꯕ, ꯑꯇꯣꯝꯕ ꯁꯔꯃꯅ ꯏꯕꯤꯔꯤꯕ, ꯇꯣꯝꯆꯥ ꯁꯤꯡꯅ ꯏꯕꯤꯔꯤꯕ ꯁꯪꯀꯤꯔꯇꯣꯟ ꯕꯤꯆꯥꯔꯁꯤꯗ ꯑꯁꯣꯏꯕ ꯃꯌꯥꯝ ꯑꯃ ꯌꯥꯎꯔꯤ, ꯑꯔꯥꯟꯕ ꯃꯌꯥꯝ ꯑꯃ ꯌꯥꯎꯔꯤ꯫ ꯑꯗꯨ ꯄꯨꯝꯅꯃꯛ ꯑꯩ ꯅꯩꯅꯖꯔꯣꯏꯕ꯫ ꯑꯗꯨꯕꯨ ꯑꯣꯖꯥꯁꯤꯡꯅ ꯈꯪꯕ ꯈꯔꯗꯤ ꯑꯉꯥꯡꯁꯤꯡꯗ ꯇꯝꯕꯤꯔꯝꯃꯨ꯫ ꯀꯩꯅꯣ, ꯀꯔꯝꯕ ꯅꯨꯃꯤꯠꯇ ꯀꯔꯝꯕ ꯁꯥꯈꯤ ꯂꯩ, ꯀꯔꯝꯕ ꯐꯤꯖꯦꯠ ꯁꯦꯠꯂꯤ ꯍꯥꯏꯕꯅꯆꯤꯡꯕꯁꯤ ꯑꯉꯥꯡꯁꯤꯡꯗ ꯇꯝꯕ ꯇꯥꯕ꯫ ꯑꯗꯣ ꯍꯪꯕ ꯃꯇꯝꯗ ꯑꯩꯅ ꯀꯔꯤꯒꯨꯝꯕ ꯃꯇꯝꯗ ꯑꯩꯅ ꯀꯔꯤꯒꯨꯝꯕ ꯈꯪꯅꯤꯡꯕ ꯑꯃ ꯆꯠꯄ ꯆꯠꯐꯝ ꯑꯣꯖꯥ ꯀꯌꯥꯅ ꯍꯪꯕꯗ ꯈꯪꯗꯦ, ꯈꯪꯗꯦ ꯍꯥꯏꯔꯛꯄꯁꯤꯅ ꯁꯣꯝꯗꯗꯤ ꯃꯥ ꯑꯐꯥꯎꯕ ꯁꯪꯀꯤꯔꯇꯣꯅꯤꯌꯥꯅꯤ, ꯀꯤꯔꯇꯣꯅꯤꯌꯥꯅꯤ꯫ ꯑꯗꯨꯗꯤ ꯀꯗꯥꯏ ꯆꯠꯈ꯭ꯔꯦ? ꯑꯗꯨꯅ ꯑꯣꯖꯥꯁꯤꯡꯗ ꯑꯩꯅ ꯍꯟꯅ ꯍꯟꯅ ꯈꯨꯔꯨꯝꯖꯩ, ꯁꯥꯇ꯭ꯔꯁꯤꯡꯁꯤꯗ ꯃꯇꯤꯛ ꯆꯥꯅ ꯃꯤ ꯑꯃꯅ ꯍꯪꯉꯛꯄ ꯃꯇꯝꯗ, ꯀꯅꯥꯒꯨꯝꯕꯅ ꯍꯪꯉꯛꯄ ꯃꯇꯝꯗ, ꯉꯁꯥꯏ ꯑꯣꯖꯥꯒꯤ ꯁꯥꯇ꯭ꯔꯗꯨꯅ ꯃꯗꯨꯒꯤ ꯄꯥꯎꯈꯨꯝꯗꯨ ꯃꯇꯤꯛ ꯆꯥꯅ ꯄꯤꯕ ꯉꯝꯕ ꯑꯗꯨꯃꯥꯏꯅ ꯇꯝꯕꯤꯗꯨꯅ ꯑꯩ ꯄꯥꯝꯖꯩ꯫ ꯑꯗꯣ ꯃꯁꯤ ꯍꯦꯟꯒꯠꯄꯁꯤꯗꯤ ꯑꯩꯅ ꯌꯥꯝ ꯄꯥꯝꯖꯩ꯫ ꯀꯩꯅꯣ, ꯑꯩ ꯏꯁꯥꯃꯛ ꯒꯧꯔ ꯙꯔꯃ ꯆꯠꯂꯒꯁꯨ, ꯑꯄꯣꯛꯄ ꯆꯠꯂꯒꯁꯨ, ꯁꯅꯥꯃꯍꯤ ꯆꯠꯂꯒꯁꯨ, ꯍꯥꯏꯔꯤꯕ ꯑꯩꯈꯣꯏꯗ ꯆꯠꯂꯤꯕ ꯃꯅꯥꯠ ꯑꯁꯦ, ꯑꯩꯒꯤ ꯁꯪꯁꯀ꯭ꯔꯤꯇꯤꯁꯦ, ꯑꯩꯒꯤ ꯃꯅꯥꯠꯁꯤ ꯃꯨꯠꯄ ꯌꯥꯗꯕ ꯄꯣꯠꯁꯛ ꯈꯔ ꯂꯩꯔꯤꯕ, ꯊꯥꯗꯣꯛꯄ ꯌꯥꯗꯕ꯫ ꯑꯗꯨꯅ ꯀꯤꯔꯇꯣꯟꯒꯤ ꯑꯔꯊ ꯑꯗꯨ ꯇꯣꯉꯥꯟ ꯇꯣꯉꯥꯟꯂꯦ, ꯑꯗꯨꯒꯤ ꯋꯥꯗꯤ ꯂꯩꯖꯔꯣꯏ꯫ ꯑꯄꯣꯛꯄ ꯆꯠꯀꯦ ꯆꯠꯂꯨ, ꯁꯅꯥꯃꯍꯤ ꯆꯠꯀꯦ ꯆꯠꯂꯨ, ꯗꯁꯥ ꯆꯠꯂꯨ, ꯏꯊꯧ ꯀꯥꯟ ꯆꯠꯀꯦ ꯆꯠꯂꯨ, ꯃꯥꯒꯤ ꯀꯤꯔꯇꯣꯟꯁꯦ ꯑꯩꯈꯣꯏ ꯑꯗꯨꯝ ꯂꯩꯌꯦꯕ꯫ ꯑꯩꯈꯣꯏꯅ ꯁꯪꯁꯀ꯭ꯔꯤꯠ ꯂꯣꯟꯗ ꯍꯥꯏꯕ ꯋꯥꯅꯤ, ꯁꯪꯀꯤꯔꯇꯣꯟ ꯍꯥꯏꯅ꯫ ꯑꯗꯣ ꯃꯥꯒꯤ ꯃꯤꯇꯩꯂꯣꯟꯗ ꯂꯥꯏꯔꯣꯟ ꯍꯥꯏꯕ ꯇꯥꯕ, ꯅꯠꯇ꯭ꯔꯒ ꯂꯥꯏꯁꯣꯟ ꯏꯁꯩ ꯍꯥꯏꯕ ꯇꯥꯕ꯫ ꯑꯗꯨ ꯑꯩꯈꯣꯏꯁꯨ ꯂꯩꯌꯦꯕ, ꯑꯩꯈꯣꯏ ꯃꯅꯥꯠꯇꯨ ꯃꯥꯡꯍꯟꯗꯅꯕ ꯍꯣꯠꯅꯕ ꯑꯁꯤꯅꯤ ꯂꯩ꯫ ꯑꯩꯈꯣꯏꯒꯤ ꯍꯥꯟꯅ ꯔꯥꯅꯤꯄꯨꯔ ꯈꯨꯡꯒꯪ ꯑꯁꯤ ꯑꯐꯥꯎꯕ ꯏꯁꯩ ꯁꯛꯄ ꯄꯨꯡꯂꯤꯕ ꯃꯌꯥꯝ ꯂꯩꯔꯝꯃꯤ, ꯉꯁꯤꯗꯤ ꯂꯩꯇ꯭ꯔꯦ꯫ ꯑꯗꯨꯕꯨ ꯂꯥꯏꯕꯛ ꯐꯕꯗꯤ ꯑꯩ ꯏꯃꯥ ꯑꯅꯤ ꯑꯃ, ꯏꯃꯥ ꯑꯃꯅ ꯃꯔꯨ ꯈꯣꯡꯉꯦ, ꯏꯃꯥ ꯑꯅꯤ ꯏꯁꯩ ꯁꯛꯂꯦ, ꯏꯆꯥ ꯑꯃꯁꯨ ꯀꯥꯡꯂꯨꯞꯇꯨ ꯏꯁꯩ ꯌꯥꯎꯔꯤ꯫ ꯑꯩꯈꯣꯏꯒꯤ ꯈꯨꯡꯒꯪꯒꯤꯗꯤ ꯑꯋꯥꯠꯄ ꯑꯃ ꯑꯩꯈꯣꯏ ꯂꯩꯇ꯭ꯔꯦ ꯍꯥꯏꯕ ꯌꯥꯏ꯫ ꯑꯔꯥꯡꯕꯝ ꯈꯪꯗꯦ, ꯈꯣꯡꯉꯥꯝ ꯈꯪꯗꯦ, ꯑꯗꯨ ꯑꯇꯣꯞ ꯑꯇꯣꯞꯄ ꯈꯨꯡꯒꯪꯗ ꯂꯩꯇꯕꯁꯦ, ꯃꯁꯤꯁꯨ ꯑꯉꯥꯡꯁꯤꯡꯅ ꯃꯁꯤ ꯇꯝꯅꯕ ꯍꯣꯠꯅꯕ ꯇꯥꯕ꯫ ꯑꯗꯨꯅ ꯍꯥꯏꯔꯤꯕꯁꯤꯡꯁꯤ ꯑꯣꯖꯥꯁꯤꯡꯅ ꯃꯁꯤ ꯍꯣꯠꯅꯕꯤꯌꯨ꯫ ꯑꯩ ꯌꯥꯝ ꯁꯥꯡꯖꯔꯦ꯫ ꯄꯦꯅꯥꯒꯤ ꯃꯔꯝꯁꯨ ꯃꯊꯛ ꯃꯁꯤ ꯆꯪꯉꯛꯏ꯫ ꯏꯁꯩ ꯁꯪꯒꯤꯠꯁꯤꯒ ꯄꯦꯅꯥꯒꯤ ꯋꯥꯐꯝ ꯆꯪꯉꯤ꯫ ꯑꯗꯨꯒꯨꯝꯕꯗꯤ ꯅꯩꯅꯖꯔꯣꯏ꯫ ꯑꯗꯨꯅ ꯍꯟꯗꯛ ꯇꯧꯔꯤꯕ ꯆꯥꯟꯗꯝ ꯃꯣꯡꯕꯣꯜꯅ ꯇꯧꯔꯤꯁꯦ, ꯃꯁꯤ ꯑꯩ ꯊꯣꯏꯗꯣꯛꯅ ꯊꯥꯒꯠꯆꯅꯤꯡꯉꯤ꯫ ꯂꯈꯤꯄꯨꯔ ꯃꯥꯏꯀꯩꯗ ꯈ꯭ꯋꯥꯏ ꯑꯃ ꯂꯈꯤꯄꯨꯔ ꯃꯥꯏꯀꯩꯗ ꯄꯣꯝ ꯅꯝꯅ ꯂꯩꯔꯤꯕꯁꯦ ꯑꯁꯤ ꯃꯉꯥꯜ ꯑꯃ ꯄꯤꯔꯛꯀꯗ꯭ꯔꯥ ꯍꯥꯏꯅ ꯑꯁꯥ ꯊꯝꯖꯩ꯫ ꯑꯗꯣ ꯍꯥꯏꯔꯤꯕ ꯕꯤꯗ꯭ꯌꯥꯂꯌ ꯑꯁꯤꯅ ꯑꯩꯈꯣꯏꯒꯤ ꯃꯩꯍꯧꯔꯣꯜꯗ ꯂꯩꯍꯧꯔꯒꯗꯕ, ꯃꯃꯨꯠ ꯃꯨꯠꯄ ꯅꯥꯏꯔꯣꯏꯗꯕ, ꯑꯗꯨꯒ ꯁꯅꯥ ꯃꯌꯦꯛ ꯏꯍꯧꯒꯗꯕ ꯑꯗꯨ ꯋꯥꯐꯝ ꯑꯃ ꯉꯁꯤ ꯑꯩꯈꯣꯏꯒꯤ ꯏꯃꯥꯡꯗ ꯎꯠꯂꯔꯦ꯫ ꯑꯍꯥꯟꯕꯃꯛꯇꯗ ꯀꯁꯥꯔ ꯏꯔꯝꯗꯝ ꯑꯃꯁꯨꯡ ꯂꯈꯤꯄꯨꯔ ꯑꯦꯔꯤꯌꯥꯗ ꯂꯩꯕꯤꯔꯤꯕ ꯂꯥꯏ ꯒꯨꯔꯨ ꯏꯆꯤꯟ ꯏꯅꯥꯎꯁꯤꯡ ꯃꯌꯥꯝ ꯃꯐꯝꯗ ꯆꯥꯟꯗꯝ ꯃꯪꯒꯜ ꯁꯤꯡꯍ ꯏꯁꯩ ꯁꯛꯄꯅ ꯏꯀꯣꯛ ꯅꯣꯟꯅ ꯈꯨꯔꯨꯝꯖꯔꯤ꯫ ꯏꯆꯤꯟ ꯏꯅꯥꯎ ꯃꯌꯥꯝ, ꯑꯩꯅ ꯃꯇꯝ ꯀꯨꯏꯔꯦ ꯈꯟꯖꯔꯛꯄ ꯑꯁꯥ ꯋꯥꯈꯜ ꯑꯗꯣ ꯉꯁꯤ ꯌꯥꯏꯐꯔꯕ ꯅꯨꯃꯤꯠ ꯑꯁꯤꯗ, ꯏꯔꯥꯏ ꯅꯨꯃꯤꯠ ꯑꯁꯤꯗ ꯑꯩꯒꯤ ꯁꯪꯒꯤꯠ ꯕꯤꯗ꯭ꯌꯥꯂꯣꯏ ꯉꯁꯤ ꯑꯣꯄꯦꯅꯤꯡ ꯇꯧꯖꯕꯅꯤ꯫ ꯂꯣꯏꯅ ꯂꯣꯏꯅꯅ ꯑꯣꯄꯦꯅꯤꯡ ꯇꯧꯕꯁꯤꯗ ꯀꯁꯥꯔ ꯏꯔꯝꯗꯝ ꯂꯩꯕꯤꯔꯤꯕ ꯑꯉꯥꯡꯁꯤꯡ ꯑꯃꯁꯨꯡ ꯑꯒꯔꯇꯂꯥꯗꯒꯤ ꯂꯥꯛꯄꯤꯗꯨꯅ, ꯒꯨꯋꯥꯍꯥꯇꯤꯗꯒꯤ ꯂꯥꯛꯄꯤꯗꯨꯅ ꯉꯁꯤ ꯒꯨꯔꯨ ꯕꯣꯔꯣꯟ ꯊꯧꯔꯝ ꯄꯥꯡꯊꯣꯛꯈ꯭ꯔꯦ, ꯆꯤꯡꯂꯦꯝꯅ ꯄꯥꯡꯊꯣꯛꯄꯤꯈ꯭ꯔꯦ꯫ ꯃꯔꯝ ꯑꯗꯨꯅ ꯑꯩꯅ ꯍꯥꯏꯖꯅꯤꯡꯕꯗꯤ, ꯉꯁꯤꯒꯤ ꯑꯩꯒꯤ ꯀꯁꯥꯔ ꯀꯥꯛ ꯃꯔꯥꯏ ꯍꯥꯏꯕ ꯈꯨꯡꯒꯪ ꯑꯁꯤꯗ ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯏ ꯑꯁꯤ ꯑꯩ ꯉꯁꯤꯗꯒꯤ ꯑꯣꯄꯦꯅꯤꯡꯁꯦ ꯍꯧꯖꯔꯦ꯫ ꯃꯔꯝ ꯑꯗꯨꯅ ꯀꯁꯥꯔ ꯏꯔꯝꯗꯝꯗ ꯂꯩꯕꯤꯔꯤꯕ, ꯑꯩꯒꯤ ꯂꯈꯤꯄꯨꯔ ꯑꯦꯔꯤꯌꯥꯗ ꯂꯩꯕꯤꯔꯤꯕ ꯅꯨꯡꯁꯤꯖꯔꯕ ꯑꯣꯖꯥ ꯒꯨꯔꯨꯁꯤꯡ, ꯏꯆꯤꯟ ꯏꯅꯥꯎꯁꯤꯡꯅ ꯑꯗꯣꯝ ꯑꯗꯣꯝꯒꯤ ꯏꯆꯥ ꯏꯁꯨꯁꯤꯡ ꯑꯁꯤꯕꯨ ꯄꯨꯕꯤꯔꯛꯂꯦ ꯍꯥꯏꯔꯒ ꯑꯩ ꯃꯇꯝ ꯄꯨꯝꯕꯗ ꯑꯩ ꯑꯦꯗꯃꯤꯁꯟ ꯂꯧꯖꯔꯤ꯫ ꯑꯗꯣ ꯃꯌꯥꯝꯅ ꯂꯥꯛꯄꯤꯌꯨ, ꯁꯪꯀꯤꯔꯇꯟ ꯑꯁꯤꯕꯨ ꯃꯄꯨꯡ ꯐꯥꯍꯟꯕꯤꯌꯨ, ꯁꯪꯀꯤꯔꯇꯟ ꯑꯁꯤ ꯆꯥꯎꯈꯠꯁꯤ꯫ ꯂꯣꯏꯅ ꯂꯣꯏꯅꯅ ꯀꯁꯥꯔ ꯂꯝꯗꯝ ꯑꯁꯤ ꯁꯪꯀꯤꯔꯇꯟꯒꯤ ꯃꯌꯥꯏ ꯑꯁꯤ ꯃꯃꯤ ꯁꯥꯝꯖꯜꯂꯛꯂꯦ꯫ ꯃꯔꯝ ꯑꯗꯨꯅ ꯑꯩꯅ ꯃꯃꯤ ꯁꯥꯝꯖꯕꯁꯨ ꯎꯕꯁꯤꯒ ꯄꯦꯟꯗꯕꯗꯒꯤ ꯑꯩꯅ ꯁꯪꯀꯤꯔꯇꯟ ꯑꯁꯤ ꯂꯤꯡꯈꯠꯆꯕꯅꯤ꯫ ꯑꯗꯨꯅ ꯑꯃꯨꯛꯀꯁꯨ ꯍꯟꯅ ꯑꯩꯅ ꯃꯦꯗꯤꯌꯥꯒꯤ ꯊꯣꯡꯗ ꯅꯣꯜꯂꯨꯛꯆꯔꯤ꯫ ꯍꯧꯖꯤꯛꯁꯨ ꯃꯇꯝ ꯂꯩꯔꯤ, ꯃꯇꯝ ꯄꯨꯝꯕꯗ ꯑꯩ welcome ꯇꯧꯖꯔꯤ꯫ ꯀꯁꯥꯔ ꯏꯔꯝꯗꯝꯗ ꯂꯩꯕꯤꯔꯤꯕ ꯏꯆꯤꯟ ꯏꯅꯥꯎꯁꯤꯡ, ꯏꯆꯥ ꯏꯁꯨ ꯄꯨꯕꯤꯔꯛꯂꯦ ꯍꯥꯏꯔꯒ ꯅꯠ ꯁꯪꯀꯤꯔꯇꯟ ꯑꯁꯦ ꯑꯦꯗꯃꯤꯁꯟ ꯇꯧꯕꯤꯔꯦ ꯍꯥꯏꯔꯒ ꯑꯉꯥꯡꯁꯤꯡ ꯄꯨꯡ ꯏꯁꯩ ꯇꯝꯕꯤꯕ ꯇꯝꯕꯤꯌꯨ ꯍꯥꯏꯗꯅ ꯑꯩꯅ ꯃꯦꯗꯤꯌꯥꯒꯤ ꯊꯣꯡꯗ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫